ꯃꯌꯥꯝꯕꯨ ꯑꯍꯥꯟꯕꯃꯛꯇꯗ ꯄꯟꯊꯨꯂꯤꯂꯪ ꯃꯥꯏꯀꯩꯗꯒꯤ ꯇꯔꯥꯝꯅ ꯑꯣꯛꯆꯔꯤ ꯑꯩꯈꯣꯏꯅ ꯂꯦꯞꯄ ꯂꯩꯇꯅ ꯊꯥꯖꯔꯛꯄ ꯋꯥꯔꯤ ꯄꯔꯤꯡꯗ ꯉꯁꯤꯗꯤ ꯅꯨꯡ ꯑꯣꯜꯂꯕ ꯊꯝꯃꯣꯏ ꯃꯍꯥꯛꯀꯤ ꯑꯔꯣꯏꯕ ꯇꯥꯡꯀꯛ ꯌꯧꯁꯤꯜꯂꯛꯂꯦ ꯉꯁꯤꯒꯤ ꯑꯔꯣꯏꯕ ꯇꯥꯡꯀꯛ ꯑꯁꯤꯗꯅ ꯋꯥꯔꯤ ꯑꯁꯤꯅ ꯀꯔꯤ ꯍꯥꯏꯅꯤꯡꯂꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ ꯍꯧꯖꯤꯛ ꯇꯥꯕꯤꯔꯁꯤ ꯅꯨꯡ ꯑꯣꯜꯂꯕ ꯊꯝꯃꯣꯏ ꯑꯔꯣꯏꯕ ꯇꯥꯡꯀꯛ ꯕꯨꯡꯉꯣꯁꯨ ꯃꯃꯥꯟꯅꯕ ꯃꯌꯥꯝꯅ ꯊꯧꯖꯤꯟꯕꯗꯣ ꯃꯍꯥꯛꯁꯨ ꯌꯥꯔꯦ ꯍꯧꯖꯤꯛꯇꯤ ꯃꯍꯥꯛ ꯌꯥꯏꯐꯕꯤꯕꯨ ꯐꯥꯔꯒ ꯆꯦꯜꯂꯒꯦ ꯍꯥꯏꯗꯨꯅ ꯃꯥꯒꯤ ꯄꯨꯛꯅꯤꯡꯗ ꯆꯞꯗꯨꯅ ꯂꯦꯞꯂꯦ ꯅꯨꯡꯁꯤꯅꯕꯤ ꯅꯨꯄꯤ ꯑꯃꯕꯨ ꯀꯝꯗꯧꯅ ꯐꯥꯔꯒ ꯆꯦꯟꯅꯤꯡꯒꯅꯤ ꯑꯗꯨꯕꯨ ꯃꯇꯥꯡꯅ ꯌꯥꯗꯕꯗꯒꯤ ꯇꯧꯔꯤꯕꯅꯤ ꯇꯁꯦꯡꯅꯅ ꯃꯍꯥꯛꯅ ꯌꯥꯏꯐꯕꯤꯗ ꯍꯥꯏꯖꯕ ꯇꯥꯔꯕꯗꯤ ꯌꯥꯏꯐꯕꯤꯅ ꯁꯣꯏꯗꯅ ꯌꯥꯔꯛꯂꯣꯏ ꯍꯥꯏꯕꯁꯦ ꯃꯍꯥꯛꯁꯨ ꯈꯪꯉꯤ ꯑꯗꯨꯅ ꯃꯃꯥꯟꯅꯕ ꯃꯌꯥꯝ ꯑꯃ ꯄꯨꯜꯂꯒ ꯌꯥꯏꯐꯕꯤ ꯐꯥꯅꯕꯒꯤꯗꯃꯛ ꯃꯈꯣꯏ ꯊꯧꯔꯥꯡ ꯀꯌꯥ ꯑꯃ ꯌꯥꯠꯄ ꯍꯧꯔꯦ ꯅꯨꯃꯤꯠꯇꯨꯒꯤ ꯃꯇꯨꯡ ꯅꯨꯃꯤꯠ ꯅꯤꯅꯤ ꯍꯨꯝꯅꯤ ꯂꯩꯔꯒ ꯃꯍꯥꯛꯅ ꯅꯣꯡꯃ ꯌꯥꯏꯐꯕꯤꯗ ꯐꯣꯟ ꯇꯧꯏ ꯌꯥꯏꯐꯕꯤ ꯐꯣꯟ ꯄꯥꯏꯈꯠꯂꯛꯏ ꯐꯣꯟ ꯍꯦꯛ ꯄꯥꯏꯈꯠꯂꯛꯄ ꯃꯇꯝ ꯑꯗꯨꯗ ꯕꯨꯡꯉꯣꯅ ꯐꯖꯅ ꯍꯥꯏꯖꯔꯦ ꯑꯩꯈꯣꯏ ꯏꯅꯥꯎꯅꯨꯄꯥꯒꯤ ꯃꯇꯧ ꯑꯁꯦ ꯑꯩ ꯇꯁꯦꯡꯅ ꯌꯦꯡꯕ ꯉꯝꯗ꯭ꯔꯦ ꯑꯗꯨꯒ ꯅꯈꯣꯏ ꯅꯅꯥꯎꯅꯨꯄꯤ ꯕꯦꯝꯕꯦꯝꯒꯤꯁꯨ ꯅꯪꯁꯨ ꯌꯦꯡꯕ ꯉꯝꯂꯝꯂꯣꯏ ꯑꯩꯗꯤ ꯍꯧꯖꯤꯛꯇꯤ ꯄꯥꯎ ꯑꯁꯤ ꯇꯥꯔꯕꯅꯤꯅ ꯃꯈꯣꯏ ꯑꯅꯤꯒꯤ ꯄꯨꯟꯁꯤꯗꯁꯨ ꯑꯩ ꯌꯦꯠꯄ ꯄꯥꯝꯗ꯭ꯔꯦ ꯑꯗꯨꯅ ꯅꯪꯒ ꯑꯩꯒ ꯅꯣꯡꯃꯇ ꯎꯅꯁꯤ ꯑꯗꯨꯒ ꯋꯥ ꯀꯌꯥ ꯑꯃ ꯁꯦꯡꯗꯣꯛꯅꯕꯗꯣ ꯑꯩꯁꯨ ꯄꯥꯝꯃꯤ ꯅꯣꯡꯃ ꯅꯪꯅ ꯑꯩꯒꯤ ꯀꯣꯛꯇ ꯄꯥꯏꯔꯒ ꯋꯥꯁꯛꯈꯤꯕꯗꯣ ꯑꯩ ꯍꯧꯖꯤꯛꯇꯤ ꯌꯥꯝꯅ ꯅꯤꯡꯉꯝꯂꯛꯇ꯭ꯔꯦ ꯑꯩ ꯋꯥꯁꯛ ꯑꯗꯨꯁꯨ ꯀꯣꯛꯄꯤꯔꯒꯦ ꯅꯣꯡꯃꯇꯪ ꯅꯪꯅ ꯑꯌꯥꯕ ꯄꯤꯕꯤꯔꯕꯗꯤ ꯑꯩꯈꯣꯏ ꯑꯅꯤ ꯑꯃꯨꯛꯇ ꯎꯅꯁꯤ ꯅꯨꯡꯊꯤꯜ ꯅꯨꯃꯤꯗꯥꯡ ꯋꯥꯏꯔꯝ ꯃꯇꯝꯗ ꯑꯩ ꯁꯣꯏꯗꯅ ꯂꯥꯛꯈꯤ ꯅꯨꯃꯤꯠ ꯑꯗꯨꯗ ꯑꯩꯒꯤꯁꯨ ꯅꯉꯣꯟꯗ ꯍꯥꯏꯅꯤꯡꯕ ꯄꯦꯟꯗꯕ ꯀꯌా ꯑꯃꯁꯨ ꯂꯩꯔꯤ ꯑꯩ ꯐꯖꯅ ꯍꯥꯏꯅꯤꯡꯉꯤ ꯑꯗꯨꯒ ꯅꯪꯒꯤꯁꯨ ꯍꯥꯏꯅꯤꯡꯕ ꯀꯌꯥ ꯑꯗꯣ ꯑꯩꯉꯣꯟꯗ ꯐꯖꯅ ꯍꯥꯏꯔꯣ ꯅꯨꯃꯤꯠꯇꯨꯅ ꯏꯕꯥꯅꯤ ꯑꯔꯣꯏꯕ ꯑꯣꯏꯔꯁꯤ ꯑꯃꯨꯛꯇꯪ ꯋꯥ ꯁꯦꯡꯗꯣꯛꯅꯁꯤ ꯍꯥꯏꯗꯨꯅ ꯕꯨꯡꯉꯣꯅ ꯇꯥꯠ ꯀꯌꯥ ꯑꯃ ꯇꯧꯔꯒ ꯌꯥꯏꯐꯕꯤꯗ ꯍꯥꯏꯔꯛꯏ ꯌꯥꯏꯐꯕꯤꯁꯨ ꯕꯨꯡꯉꯣꯅ ꯍꯥꯏꯔꯤꯕꯗꯨ ꯌꯥꯔꯦ ꯕꯨꯡꯉꯣꯅ ꯍꯥꯏꯔꯛꯂꯤꯕꯗꯣ ꯄꯦꯟꯗꯕꯒꯤ ꯍꯥꯏꯔꯛꯄꯅꯤ ꯍꯥꯏꯗꯨꯅ ꯌꯥꯏꯐꯕꯤꯒꯤ ꯋꯥꯈꯜꯗꯗꯤ ꯈꯜꯂꯤ ꯌꯥꯏꯐꯕꯤꯅꯁꯨ ꯋꯥꯈꯜ ꯅꯨꯡꯉꯥꯏꯇ ꯕꯨꯡꯉꯣꯗ ꯑꯁꯨꯝꯅ ꯍꯥꯏꯈꯤ ꯗꯥ ꯕꯨꯡꯉꯣ ꯅꯪ ꯑꯩꯕꯨ ꯋꯥꯔꯧꯒꯅꯨꯀꯣ ꯑꯩꯕꯨ ꯂꯥꯟꯅ ꯈꯟꯒꯅꯨ ꯅꯈꯣꯏ ꯏꯅꯥꯎꯅꯨꯄꯥ ꯑꯃꯗꯤ ꯑꯩꯒꯤ ꯏꯅꯥꯎꯅꯨꯄꯤꯒꯤꯗꯃꯛ ꯈꯜꯂꯒ ꯑꯩꯅ ꯉꯁꯤ ꯈꯣꯡꯊꯥꯡ ꯑꯁꯤ ꯂꯦꯞꯄꯅꯤ ꯅꯪ ꯑꯩꯕꯨ ꯁꯥꯎꯒꯅꯨꯀꯣ ꯑꯩꯕꯨ ꯋꯥꯔꯧꯒꯅꯨꯀꯣ ꯍꯥꯏꯗꯨꯅ ꯕꯨꯡꯉꯣꯗ ꯐꯖꯅ ꯊꯦꯝꯖꯩ ꯕꯨꯡꯉꯣꯁꯨ ꯈꯨꯝꯂꯛꯏ ꯑꯩ ꯀꯩꯁꯨꯝ ꯈꯟꯗ꯭ꯔꯦꯗ ꯍꯧꯖꯤꯛꯇꯤ ꯋꯥꯔꯤ ꯈꯨꯗꯤꯡꯃꯛ ꯈꯪꯂꯕꯅꯤꯅ ꯑꯩꯁꯨ ꯀꯠꯊꯣꯛꯂꯒꯦ ꯍꯥꯏꯗꯨꯅ ꯂꯦꯞꯂꯦ ꯑꯗꯨꯕꯨ ꯏꯕꯥꯅꯤ ꯋꯥꯔꯤ ꯑꯃꯇꯪ ꯁꯥꯟꯅꯔꯒ ꯀꯔꯤꯅꯣ ꯍꯥꯏꯕꯗꯨ ꯁꯦꯡꯗꯣꯛꯅꯁꯤ ꯑꯗꯨ ꯅꯠꯇ꯭ꯔꯕꯗꯤ ꯑꯩꯒꯤ ꯄꯨꯟꯁꯤꯗꯁꯨ ꯅꯪꯒꯤ ꯄꯨꯟꯁꯤꯗꯁꯨ ꯅꯤꯡꯉꯝꯗꯕ ꯀꯌꯥ ꯑꯃ ꯌꯣꯝꯍꯧꯔꯒꯅꯤ ꯅꯪ ꯌꯥꯔꯕ ꯅꯠꯇ꯭ꯔꯥ ꯌꯥꯏꯐꯕꯤꯁꯨ ꯌꯥꯔꯦ ꯅꯪ ꯂꯥꯛꯀꯦ ꯍꯥꯏꯔꯕꯗꯤ ꯍꯌꯦꯡ ꯂꯥꯛꯑꯣ ꯍꯌꯦꯡ ꯏꯕꯥꯅꯤ ꯎꯅꯁꯤ ꯍꯥꯏꯗꯨꯅ ꯌꯥꯏꯐꯕꯤꯅꯁꯨ ꯍꯥꯏꯔꯛꯂꯦ ꯑꯁꯨꯝꯅ ꯃꯈꯣꯏ ꯑꯅꯤ ꯎꯅꯕꯒꯤ ꯃꯇꯝ ꯊꯥꯅꯔꯦ ꯃꯈꯣꯏ ꯑꯅꯤ ꯎꯅꯕꯒꯤ ꯃꯇꯝ ꯊꯥꯅꯕ ꯅꯨꯃꯤꯠ ꯑꯗꯨꯗꯗꯤ ꯌꯥꯏꯐꯕꯤ ꯍꯥꯟꯅꯗꯤ ꯕꯨꯡꯉꯣ ꯎꯅꯕ ꯂꯥꯛꯄ ꯈꯨꯗꯤꯡꯒꯤ ꯃꯍꯥꯛ ꯃꯥꯒꯤ ꯃꯅꯥꯎꯅꯨꯄꯤ ꯕꯦꯝꯕꯦꯝ ꯄꯨꯔꯒ ꯊꯣꯔꯛꯄꯅꯤ ꯑꯗꯨꯕꯨ ꯅꯨꯃꯤꯠ ꯑꯗꯨꯗꯗꯤ ꯕꯦꯝꯕꯦꯝꯒ ꯃꯍꯥꯛꯀ ꯊꯣꯔꯛꯇꯦ ꯃꯈꯣꯏ ꯂꯩꯀꯥꯏꯒꯤ ꯃꯅꯥꯎꯅꯨꯄꯤꯁꯤꯡ ꯑꯃꯒ ꯃꯍꯥꯛ ꯊꯣꯔꯛꯂꯝꯃꯤ ꯌꯥꯏꯐꯕꯤꯒꯤ ꯋꯥꯈꯜꯗꯗꯤ ꯕꯨꯡꯉꯣꯅ ꯃꯍꯥꯛꯄꯨ ꯐꯥꯒꯅꯤ ꯐꯥꯅꯕ ꯊꯧꯔꯥꯡ ꯀꯌꯥ ꯁꯤꯜꯂꯤ ꯍꯥꯏꯕ ꯀꯩꯁꯨꯝ ꯈꯪꯕ ꯅꯠꯇꯦ ꯃꯅꯥꯎꯅꯨꯄꯤ ꯑꯗꯨꯒ ꯃꯈꯣꯏꯒꯤ ꯃꯅꯤꯡꯂꯣꯝꯗ ꯂꯩꯔꯛ ꯃꯆꯥ ꯑꯃ ꯂꯩ ꯑꯗꯨꯗꯅꯤ ꯎꯅꯕꯒꯤ ꯃꯇꯝ ꯊꯥꯅꯔꯤꯕ ꯃꯈꯣꯏ ꯑꯅꯤ ꯄꯨꯟꯅ ꯎꯅꯔꯤꯕ ꯃꯅꯥꯎꯅꯨꯄꯤ ꯑꯗꯨꯅ ꯈꯔ ꯂꯥꯞꯅ ꯊꯝꯂꯝꯂꯒ ꯌꯥꯏꯐꯕꯤ ꯑꯃꯗꯤ ꯕꯨꯡꯉꯣ ꯋꯥꯔꯤ ꯀꯌꯥ ꯑꯃ ꯁꯥꯟꯅꯔꯒ ꯂꯩꯔꯤ ꯋꯥꯔꯤ ꯁꯥꯟꯅꯕ ꯃꯤꯀꯨꯞ ꯑꯗꯨꯗ ꯕꯨꯡꯉꯣꯗꯤ ꯌꯥꯝꯅ ꯐꯖꯅ ꯍꯥꯏꯖꯔꯦ ꯑꯩ ꯍꯧꯖꯤꯛꯇꯤ ꯅꯪꯉꯣꯟꯗ ꯀꯩꯁꯨꯝ ꯍꯥꯏꯔꯔꯣꯏ ꯑꯗꯨꯕꯨ ꯑꯩꯒꯤ ꯄꯨꯟꯁꯤ ꯑꯁꯤꯗꯗꯤ ꯅꯪꯅ ꯑꯩꯒꯤ ꯄꯨꯟꯁꯤꯕꯨ ꯁꯦꯝꯗꯣꯛꯄꯤꯔꯛꯄꯅꯤ ꯑꯗꯨꯅ ꯑꯩ ꯅꯪꯕꯨ ꯀꯥꯎꯕ ꯉꯝꯒꯗꯕꯗꯤ ꯃꯥꯟꯗꯦ ꯀꯥꯎꯕ ꯉꯝꯗ꯭ꯔꯕꯁꯨ ꯍꯧꯖꯤꯛꯇꯤ ꯀꯔꯤ ꯄꯥꯝꯕꯩ ꯂꯩ ꯏꯕꯥꯅꯤ ꯅꯨꯡꯁꯤꯅ ꯂꯥꯞꯅꯕ ꯇꯥꯕꯅꯤ ꯑꯩꯁꯨ ꯅꯪꯕꯨ ꯀꯥꯎꯕ ꯇꯝꯂꯅꯤ ꯕꯨꯡꯉꯣꯒꯤ ꯑꯗꯨꯝꯅ ꯍꯥꯏꯔꯛꯄ ꯋꯥꯍꯩ ꯑꯗꯨꯗ ꯌꯥꯏꯐꯕꯤꯁꯨ ꯋꯥꯈꯜ ꯌꯥꯝꯅ ꯅꯨꯡꯉꯥꯏꯇ꯭ꯔꯦ ꯗꯥ ꯕꯨꯡꯉꯣ ꯈꯪꯗꯦ ꯅꯪꯒꯤ ꯑꯩꯒꯤ ꯄꯨꯟꯁꯤꯁꯦ ꯑꯁꯨꯝꯅ ꯊꯣꯛꯎ ꯍꯥꯏꯗꯨꯅ ꯇꯝꯂ ꯃꯥꯜꯂꯦ ꯑꯩꯁꯨ ꯅꯪꯒꯤ ꯋꯥꯈꯜꯗꯤ ꯀꯥꯎꯕ ꯉꯝꯗꯦ ꯅꯨꯃꯤꯗꯥꯡ ꯈꯨꯗꯤꯡꯒꯤ ꯅꯪꯒꯤ ꯋꯥꯈꯜꯇꯅꯤ ꯑꯩꯅ ꯈꯜꯂꯤꯕ ꯑꯗꯨꯕꯨ ꯄꯨꯝꯅꯃꯛ ꯑꯣꯏꯔꯕꯁꯨ ꯏꯅꯥꯎꯅꯨꯄꯤꯒꯤꯗꯃꯛ ꯈꯜꯂꯒ ꯑꯩ ꯅꯪꯕꯨ ꯀꯥꯎꯕ ꯇꯝꯂꯕꯅꯤ ꯑꯁꯨꯝꯅ ꯃꯈꯣꯏ ꯑꯅꯤ ꯄꯦꯟꯗꯕ ꯀꯌꯥ ꯑꯃ ꯍꯥꯏꯅꯔꯤꯉꯩ ꯃꯅꯨꯡ ꯑꯁꯤꯗ ꯕꯨꯡꯉꯣꯒꯤ ꯃꯣꯕꯥꯏꯜ ꯅꯝꯕꯔ ꯑꯗꯨꯗ ꯃꯈꯣꯏꯒꯤ ꯃꯔꯨꯞ ꯑꯃꯅ ꯐꯣꯟ ꯇꯧꯔꯛꯏ ꯃꯔꯨꯞꯇꯨꯅ ꯐꯣꯟ ꯇꯧꯔꯛꯄꯗꯒꯤ ꯕꯨꯡꯉꯣꯁꯨ ꯌꯥꯏꯐꯕꯤ ꯇꯥꯍꯟꯗꯅ ꯈꯔ ꯆꯠꯊꯣꯛꯂꯒ ꯐꯣꯟꯗ ꯋꯥꯔꯤ ꯁꯥꯔꯛꯏ ꯕꯨꯡꯉꯣꯅ ꯍꯪꯂꯦ ꯏꯇꯥꯎ ꯅꯈꯣꯏ ꯍꯧꯖꯤꯛ ꯀꯗꯥꯏꯗ ꯂꯩꯕꯒꯦ ꯃꯔꯨꯞꯇꯨꯅꯁꯨ ꯈꯨꯝꯂꯛꯂꯦ ꯏꯇꯥꯎ ꯑꯩꯈꯣꯏꯗꯤ ꯒꯥꯔꯤ ꯇꯣꯡꯂꯒ ꯂꯥꯛꯂꯦ ꯑꯩꯈꯣꯏ ꯃꯤ ꯑꯍꯨꯝ ꯃꯔꯤ ꯂꯥꯛꯄꯅꯦ ꯅꯈꯣꯏ ꯀꯗꯥꯏꯗ ꯂꯩꯕꯅꯣ ꯕꯨꯡꯉꯣꯅ ꯐꯖꯅ ꯍꯥꯏꯔꯦ ꯃꯈꯣꯏꯒꯤ ꯃꯅꯤꯡꯗ ꯂꯩꯔꯛ ꯃꯆꯥ ꯑꯃ ꯂꯩꯕꯅꯤ ꯑꯗꯨꯗ ꯑꯩꯈꯣꯏ ꯄꯨꯟꯅ ꯋꯥꯔꯤ ꯁꯥꯟꯅꯔꯤ ꯑꯗꯨꯗꯤ ꯌꯥꯝꯅ ꯊꯨꯅ ꯒꯥꯔꯤꯗꯨ ꯊꯧꯖꯤꯜꯂꯛꯎ ꯑꯁꯨꯝꯅ ꯃꯈꯣꯏ ꯋꯥꯔꯤ ꯈꯔ ꯁꯥꯟꯅꯔꯤꯕꯗꯣ ꯌꯥꯏꯐꯕꯤꯁꯨ ꯈꯔ ꯂꯥꯞꯊꯣꯛꯂꯒ ꯂꯩꯔꯕꯁꯨ ꯈꯔꯗꯤ ꯇꯥꯔꯦ ꯑꯗꯨꯕꯨ ꯑꯁꯦꯡꯕ ꯋꯥꯔꯤꯗꯨꯗꯤ ꯀꯔꯤꯅꯣ ꯍꯥꯏꯕꯗꯨꯗꯤ ꯃꯍꯥꯛ ꯐꯖꯅꯗꯤ ꯈꯪꯗꯦ ꯈꯪꯗ꯭ꯔꯕꯁꯨ ꯃꯥꯒꯤ ꯋꯥꯈꯜꯗ ꯆꯤꯡꯅꯕ ꯈꯔꯗꯤ ꯐꯥꯎꯔꯛꯏ
ngasi gi numil ase kariguma thodo amadi thokadaba mali habase yaiphabi gi wakhanda su khalake asumna singna leiringai mikup asidani bungo gi mamana basing ado gari achauba ma yam thuna thojilake gari adu khamlaga bungo gi mamana basing ado yamna phingna gari digi kumthare mokho he kumtharak padagi yaiphabi di khangle ma ko phana ba sudar honarani habase yaiphabi gi manaw nupi thokpa dasu phimam adu ubadagi yamna phingna chinchilake iche kaino tawrisibo asumna yaiphabi gi manaw nupi aduga bakhu chena paine tung hal ka challe bungo amadi ma ki mamana basing aduna yaiphabi gi manaka tama changchilake yaiphabi di phimam adu khangbadagi dabungo nakhoi aduna tawgunu ko haduna manaw nupi aduga tung hal ka challe hojikti bungo amadi ma ki mamana basing aduna yaiphabi gi khudang phairaga chingna bhone adubu manaw nupi aduna kabla ga yanba phagano haduna lawbududa singmudi pak ngamdre adubu phanakan singbane gari mana yosilako matamaduda lekai adugi mi sing thorakpana hankibadagi yaiphabi pharaga pubudi ngamkidre bungo amadi maki mamana basing ado yamna kan gari thoroga chakki tawrba ma tawsing adu ubada yaiphabi ikaibana su loire mi mayam amasu maki manaka changchilai manaw nupi dugi mangda mahak kabla ga nontaraga leiri manaw nupi thokpaduna yaiphabi bu theme asumna yamna nungaitana leiringai mikup aduda thaudo adubu uhoba lekai adugi machin jawba angangsingna yaiphabi bu pharaga chinglamle pharaga sena bhonarami haduna pau kayam sandorakpadagi yaiphabi ikaibana khangma ngamkide numit mangani tarukni henna mahak yumdagi phawba thokide bungona phone kaya tawjerakle adubu yaiphabi chawningma nungaitaba kaya aduna phone phawba paidre mahak kabla ga phamungda sum leire yamna toina hanjin nomni ni ase bungona mongonda lepa leitana phone tawsilakpadagi yaiphabi su phone paikhala ko mikup aduda bungo kabla ga asum haire yaiphabi ai gari haigadabun haipum khangde ai yamna pende aina nangu nusibe henkibana nang thodo du thokna phona kibani adubu nangna ibu nuside habse ai numitu da khange ai gi maru pang kaya amadi ahan kaya du hanglabani nanga iga thunaba nanga iga leminaba kasum kaide ai gi naw nupa gi su kasum kaide haduna makhoina wa kaya am haire madugi khallaga aina thodo du thokna phona bane adubu nangna ibu nusidra male yaiphabi na makhum lai dabungo mina phana yai hairabasu mina oiba yagani hairabasu mado engonda di yaroi ai namu nuside habadi natte aisu nangmu yamna nuksi adubu ai punama khantarba matungda di ai inaw nupi gi dama kathokpane nangna ibu lawtunaraga aibu phana bhona bado matunga di tawbigano ai yamna ikai ai hojiksu yumdagi thokpa ngamdana leiribani matung tarakpadadi aibu phana ba tawbigano ai nangmu yamna kide nangi nawng na tawsing ase ai yamma singnare I haduna yaiphabi na haire bungodi wakhan nungaitaba kaya aduna kabla ga phasan haijare phare nangna yadrabanina ai nangmudi phararoi adubu marakta ibani unabagi tanjade bibiyo yaiphabi na hai unagane kariguma matungdadi namanaba yarakpa yaroi aibu phana bhonaba yaroi bungosu yare adubu yaribatane mahaki wakhaldadi mahak yaiphabi phagani habase chablunga leble hanadi bungo kumai harau kaya ama thokjadabani adubu handakti kumai harau lakpa khudingi yaiphabi phanabagi damak mamanaba kaya aduga thorang kaya ama yalai yaiphabi di hanasu makhoi khul aduda kariguma kumai harau tawrabadi makhoi lekai gi myosinga hektama yengba challe asumna mana kumai harau yengba chatpagi khudong chabadu lawraga makhoi ne yaiphabi bu phanaba thorang kaya ama yale adubu phabade dum ngamkide makhoi ne yaliba thorang singado adum fail oiki yaiphabi na hana khangkiba natraga makhoi na thorang du yalakko matamda hektama soikibani matau asumna matam kaya ama hokre bungoni yaiphabi bu phabsu dum ngamkidre makhoi ani phone dadi marak wari sanaba khudingi bungodi mangonda hektama kaplaga pendaba kaya ama haire yaiphabi su mahakko thamoi singa nuksibana bungona kabla wa kaya ama hairakpado hektama khangma ngamde thingma lakpa ngamdana maksu hektama kapthore adubu kabla ga pendaba kaya ama hainarabasu makhoi ani gi pusidi oigedaba malaktre asumna matam khara hokrabagi tungdadi ngasidi bungo yaiphabi da pau kaya pharakidre wa amatan thin hairakidre
ꯃꯍꯥꯛ ꯀꯝꯗꯧꯅ ꯂꯩꯔꯤꯕ ꯀꯝꯗꯧꯅ ꯂꯦꯜꯂꯤꯕ ꯌꯥꯏꯐꯕꯤꯅ ꯐꯖꯅ ꯈꯪꯈꯤꯗ꯭ꯔꯦ ꯅꯣꯡꯃꯒꯤ ꯅꯨꯃꯤꯠ ꯑꯃꯗ ꯌꯥꯏꯐꯕꯤ ꯈꯣꯏꯒꯤ ꯂꯩꯀꯥꯏꯒꯤ ꯃꯅꯦ ꯑꯃ ꯂꯥꯛꯂꯒ ꯌꯥꯏꯐꯕꯤꯗ ꯃꯍꯥꯛꯅ ꯁꯨꯝꯅ ꯋꯥꯔꯤ ꯁꯥꯔꯛꯏ ꯏꯕꯦꯝꯃ ꯅꯪ ꯕꯨꯡꯉꯣꯒꯤ ꯃꯔꯝꯗ ꯄꯥꯎ ꯇꯥꯕ꯭ꯔꯥ ꯕꯨꯡꯉꯣꯗꯣ ꯃꯧꯁꯥꯒ ꯃꯥꯟꯅꯗ꯭ꯔꯦ ꯍꯥꯏ ꯃꯍꯥꯛ ꯌꯥꯝꯅ ꯍꯣꯡꯂꯦ ꯍꯥꯏ ꯃꯍꯥꯛ ꯍꯥꯟꯅ ꯆꯥꯔꯝꯗꯕ ꯅꯤꯁꯥ ꯀꯌꯥ ꯑꯃ ꯍꯧꯖꯤꯛꯇꯤ ꯌꯥꯝꯅ ꯆꯥꯔ ꯃꯥꯜꯂꯦ ꯌꯨꯝꯗꯁꯨ ꯃꯍꯥꯛꯀꯤ ꯃꯑꯣꯡ ꯃꯇꯧꯁꯤꯡ ꯑꯗꯣ ꯌꯦꯡꯕ ꯉꯝꯗꯕꯗꯒꯤ ꯑꯩꯉꯣꯟꯗ ꯃꯈꯣꯏꯒꯤ ꯂꯩꯀꯥꯏꯒꯤ ꯃꯤ ꯑꯃꯅ ꯄꯥꯎ ꯇꯝꯂꯛꯄꯅꯤ ꯅꯪꯅ ꯅꯅꯥꯎꯅꯨꯄꯤꯒꯤꯗꯃꯛ ꯋꯥꯔꯤꯕ ꯅꯆꯤꯟꯅꯥꯎ ꯄꯨꯟꯅ ꯂꯩꯃꯤꯟꯅꯕ ꯅꯨꯡꯉꯥꯏꯇꯦ ꯈꯜꯂꯤꯕꯗꯣ ꯍꯣꯏ ꯆꯨꯝꯃꯤ ꯑꯗꯨꯕꯨ ꯕꯦꯕꯦꯝꯒ ꯅꯍꯥꯛꯀꯗꯤ ꯄꯣꯛꯃꯤꯟꯅꯕ ꯅꯆꯤꯟꯅꯥꯎꯁꯨ ꯅꯠꯇꯦ ꯃꯄꯥ ꯃꯆꯤꯟꯅꯥꯎ ꯑꯣꯏꯕꯅꯤ ꯑꯗꯨꯅ ꯂꯩꯃꯤꯟꯅꯕ ꯀꯩꯁꯨꯝ ꯀꯥꯏꯗꯦ ꯃꯤꯒꯤ ꯃꯤꯠꯌꯦꯡꯗꯕꯨꯗꯤ ꯋꯥ ꯀꯌꯥ ꯑꯃ ꯍꯥꯏꯅꯔꯕꯁꯨ ꯃꯁꯦ ꯀꯩꯁꯨꯝ ꯀꯥꯏꯗꯕꯅꯤ ꯃꯤꯗꯤ ꯄꯣꯛꯃꯤꯟꯅꯕ ꯃꯆꯤꯟꯅꯥꯎ ꯐꯥꯎꯕ ꯂꯩꯃꯤꯟꯅꯔꯤꯕꯅꯤ ꯑꯗꯨꯅ ꯅꯪ ꯋꯥꯈꯜ ꯈꯔꯗꯤ ꯈꯟꯊꯧ ꯕꯨꯡꯉꯣꯕꯨ ꯑꯃꯨꯛꯀ ꯊꯦꯝꯖꯤꯜꯂꯣ ꯑꯩꯅ ꯉꯁꯤ ꯍꯥꯏꯔꯤꯕꯁꯦ ꯅꯪꯒꯤ ꯐꯅꯕꯅꯤ ꯅꯪꯅ ꯃꯆꯦꯅꯤꯅ ꯅꯪꯒꯤ ꯊꯧꯗꯣꯛ ꯍꯥꯟꯅ ꯊꯣꯛꯂꯕꯗꯤ ꯃꯈꯣꯏ ꯃꯅꯥꯎꯅꯨꯄꯥꯁꯤꯡ ꯑꯗꯨꯒꯤ ꯊꯣꯛꯄꯗꯗꯤ ꯃꯤꯅ ꯀꯩꯁꯨꯝ ꯍꯥꯏꯅꯔꯣꯏ ꯑꯗꯨꯒ ꯀꯔꯤꯒꯨꯝꯕ ꯃꯅꯥꯎꯅꯨꯄꯥꯒꯤ ꯊꯧꯗꯣꯛ ꯊꯣꯛꯈ꯭ꯔꯕ ꯃꯇꯨꯡꯗ ꯅꯪꯒꯤ ꯊꯣꯛꯂꯕꯗꯤ ꯃꯤꯅ ꯐꯅ ꯍꯥꯏꯅꯔꯣꯏ ꯃꯤꯅ ꯅꯣꯛꯅꯒꯅꯤ ꯑꯗꯨꯅ ꯅꯪꯒꯤ ꯊꯧꯗꯣꯛ ꯑꯁꯤ ꯊꯣꯛꯈ꯭ꯔꯕ ꯃꯇꯨꯡꯗ ꯃꯅꯥꯎꯅꯨꯄꯥꯒꯤꯗꯤ ꯃꯈꯣꯏ ꯊꯣꯛꯄ ꯌꯥꯅꯅꯕ ꯊꯣꯛꯍꯟꯁꯅꯨ ꯑꯩꯅ ꯍꯥꯏꯔꯤꯕꯁꯦ ꯃꯁꯤ ꯑꯐꯕꯅꯤ ꯅꯪ ꯋꯥꯈꯜ ꯃꯨꯟꯅ ꯈꯟꯊꯧ ꯕꯨꯡꯉꯣꯕꯨ ꯊꯦꯝꯖꯤꯜꯂꯣ ꯕꯨꯡꯉꯣꯒꯤ ꯄꯨꯟꯁꯤꯕꯨ ꯅꯪꯅ ꯑꯃꯨꯛꯇ ꯀꯜꯂꯨ ꯍꯥꯏꯗꯨꯅ ꯃꯅꯦ ꯑꯗꯨꯅ ꯐꯖꯅ ꯍꯥꯏꯔꯔꯦ ꯌꯥꯏꯐꯕꯤꯁꯨ ꯃꯅꯦ ꯑꯗꯨꯅ ꯑꯗꯨꯝꯅ ꯋꯥꯔꯤ ꯁꯥꯔꯛꯄꯗꯒꯤ ꯃꯥꯁꯨ ꯋꯥꯈꯜ ꯍꯣꯡꯂꯛꯏ ꯌꯥꯏꯐꯕꯤꯅ ꯍꯪꯉꯤ ꯑꯁꯤꯕꯨ ꯌꯥꯒꯗ꯭ꯔꯥꯅꯦ ꯑꯩꯅ ꯍꯥꯟꯅ ꯊꯧꯗꯣꯛ ꯊꯣꯛꯂꯕꯗꯤ ꯀꯩꯁꯨꯝ ꯀꯥꯏꯔꯣꯏꯗ꯭ꯔꯥ ꯃꯅꯦ ꯑꯗꯨꯅ ꯍꯥꯏꯔꯦ ꯅꯪꯅ ꯃꯆꯦꯅꯤꯅ ꯅꯪꯒꯤ ꯍꯥꯟꯅ ꯊꯧꯗꯣꯛ ꯑꯗꯨ ꯊꯣꯛꯍꯜꯂꯣ ꯑꯗꯨꯒ ꯀꯣꯟꯅ ꯃꯈꯣꯏ ꯃꯅꯥꯎꯅꯨꯄꯥꯒꯤꯁꯨꯃꯛ ꯊꯣꯛꯈꯤꯅꯨ ꯀꯩꯁꯨꯝ ꯀꯥꯏꯗꯦ ꯃꯇꯧ ꯑꯁꯨꯝꯅ ꯌꯥꯏꯐꯕꯤꯒ ꯃꯅꯦ ꯑꯗꯨꯒ ꯋꯥꯔꯤ ꯀꯌꯥ ꯑꯃ ꯁꯥꯟꯅꯔꯕꯒꯤ ꯇꯨꯡꯗꯗꯤ ꯌꯥꯏꯐꯕꯤꯁꯨ ꯕꯨꯡꯉꯣꯕꯨ ꯊꯦꯝꯂꯒꯦ ꯍꯥꯏꯗꯨꯅ ꯈꯜꯂꯛꯏ ꯅꯨꯃꯤꯠꯇꯨꯒꯤ ꯅꯨꯡꯊꯤꯜꯒꯤ ꯃꯇꯝꯗ ꯃꯍꯥꯛ ꯕꯨꯡꯉꯣꯗ ꯐꯣꯟ ꯇꯧꯔꯦ ꯕꯨꯡꯉꯣ ꯐꯣꯟ ꯄꯥꯏꯈꯠꯂꯛꯏ ꯌꯥꯏꯐꯕꯤꯅ ꯐꯖꯅ ꯍꯥꯏꯖꯔꯦ ꯇꯥ ꯕꯨꯡꯉꯣ ꯅꯪꯅ ꯑꯩꯉꯣꯟꯗ ꯁꯥꯎꯔꯤꯕ ꯅꯪꯅ ꯑꯩꯉꯣꯟꯗ ꯂꯥꯟꯅ ꯈꯜꯂꯤꯕꯗꯣ ꯑꯩꯁꯨ ꯂꯣꯏꯅ ꯈꯪꯉꯤ ꯍꯧꯖꯤꯛꯇꯤ ꯑꯩꯁꯨ ꯋꯥꯈꯜ ꯀꯌꯥ ꯑꯃ ꯈꯜꯂꯦ ꯍꯌꯦꯡꯒꯤ ꯅꯨꯃꯤꯠꯇ ꯅꯪꯒꯩꯒ ꯎꯅꯁꯤ ꯑꯗꯨꯒ ꯀꯔꯤꯅꯣ ꯍꯥꯏꯕꯗꯣ ꯅꯪꯒꯩꯒ ꯐꯖꯅ ꯈꯟꯅꯔꯁꯤ ꯍꯥꯏꯗꯨꯅ ꯌꯥꯏꯐꯕꯤꯅ ꯅꯣꯛꯐꯦꯠ ꯇꯧꯔꯒ ꯕꯨꯡꯉꯣꯗ ꯋꯥꯔꯤ ꯅꯨꯡꯉꯥꯏꯕ ꯀꯌꯥ ꯑꯃ ꯁꯥꯔꯛꯏ ꯕꯨꯡꯉꯣꯁꯨ ꯋꯥꯈꯜ ꯅꯨꯡꯉꯥꯏꯔꯦ ꯑꯁꯨꯝꯅ ꯌꯥꯏꯐꯕꯤ ꯑꯃꯗꯤ ꯕꯨꯡꯉꯣ ꯍꯌꯦꯡꯒꯤ ꯅꯨꯃꯤꯠꯇ ꯎꯅꯁꯤ ꯍꯥꯏꯗꯨꯅ ꯃꯇꯝ ꯊꯥꯅꯈꯤ ꯑꯗꯨꯕꯨ ꯂꯥꯏꯕꯛ ꯊꯤꯕꯅꯤ ꯃꯈꯣꯏ ꯑꯅꯤꯅ ꯍꯌꯦꯡꯒꯤ ꯅꯨꯃꯤꯠꯇ ꯎꯅꯁꯤ ꯍꯥꯏꯗꯨꯅ ꯃꯇꯝ ꯊꯥꯅꯔꯤꯉꯩ ꯉꯁꯤꯒꯨꯝꯕꯒꯤ ꯅꯨꯃꯤꯠ ꯑꯁꯤꯒꯤ ꯅꯨꯃꯤꯗꯥꯡꯗ ꯕꯨꯡꯉꯣꯒꯤ ꯃꯅꯥꯎꯅꯨꯄꯥ ꯑꯃꯗꯤ ꯌꯥꯏꯐꯕꯤꯒꯤ ꯃꯅꯥꯎꯅꯨꯄꯤ ꯄꯨꯟꯅ ꯆꯦꯟ ꯆꯣꯡꯈꯤ ꯂꯥꯏꯕꯛꯀꯤ ꯅꯨꯡꯗꯝ ꯑꯉꯛꯄꯅꯤ ꯍꯧꯖꯤꯛꯇꯤ ꯌꯥꯏꯐꯕꯤ ꯑꯃꯗꯤ ꯕꯨꯡꯉꯣꯒꯤ ꯄꯨꯟꯁꯤ ꯀꯗꯥꯏ ꯍꯥꯟꯅꯗꯤ ꯃꯈꯣꯏ ꯑꯅꯤ ꯑꯣꯏꯅꯤ ꯑꯣꯏꯔꯣꯏ ꯍꯥꯏꯗꯨꯅ ꯋꯥ ꯀꯌꯥ ꯑꯃ ꯍꯥꯏꯅꯔꯝꯂꯕꯁꯨ ꯌꯥꯝꯅ ꯀꯟꯅ ꯊꯣꯏꯅ ꯍꯦꯟꯅ ꯈꯜꯂꯨꯗꯕꯅꯤ ꯍꯧꯖꯤꯛꯇꯤ ꯃꯅꯥꯎꯅꯨꯄꯥ ꯑꯃꯗꯤ ꯃꯅꯥꯎꯅꯨꯄꯤꯒꯤ ꯊꯧꯗꯣꯛ ꯊꯣꯛꯈ꯭ꯔꯕ ꯃꯇꯨꯡꯗꯒꯤ ꯃꯈꯣꯏ ꯑꯅꯤ ꯅꯤꯡꯉꯝꯗꯕ ꯄꯦꯟꯗꯕ ꯃꯩꯆꯥꯛ ꯄꯨꯕ ꯑꯁꯨꯝ ꯍꯦꯜꯂꯛꯏ ꯌꯥꯏꯐꯕꯤꯁꯨ ꯍꯧꯖꯤꯛꯇꯤ ꯌꯨꯝꯗꯒꯤ ꯊꯣꯛꯇ꯭ꯔꯦ ꯏꯀꯥꯏꯕꯅꯁꯨ ꯂꯣꯏꯔꯦ ꯕꯨꯡꯉꯣꯁꯨ ꯌꯨꯝꯗꯒꯤ ꯊꯣꯛꯄ ꯉꯝꯈꯤꯗꯦ ꯃꯍꯥꯛꯁꯨ ꯄꯦꯟꯗꯕ ꯅꯤꯡꯉꯝꯗꯕ ꯀꯌꯥ ꯑꯗꯨꯅ ꯀꯞꯂꯛ ꯂꯩꯔꯤ ꯐꯣꯟꯗꯗꯤ ꯃꯈꯣꯏ ꯑꯅꯤ ꯆꯦꯟꯈ꯭ꯔꯕ ꯃꯇꯨꯡꯗ ꯅꯨꯃꯤꯠ 4-5 ꯂꯩꯔꯒ ꯅꯣꯡꯃ ꯋꯥꯔꯤ ꯁꯥꯟꯅꯈꯤ ꯕꯨꯡꯉꯣꯗꯤ ꯄꯦꯟꯗꯕ ꯅꯨꯡꯉꯥꯏꯇꯕ ꯀꯌꯥ ꯑꯗꯨꯅ ꯌꯥꯏꯐꯕꯤꯕꯨ ꯆꯩꯔꯤ ꯉꯥꯡꯂꯤ ꯑꯩꯅ ꯍꯥꯏꯖꯔꯝꯕꯗꯨ ꯌꯥꯔꯕꯗꯤ ꯉꯁꯤ ꯊꯧꯗꯣꯛꯁꯤ ꯊꯣꯛꯂꯝꯂꯣꯏꯗꯕꯅꯤ ꯑꯗꯨꯕꯨ ꯍꯧꯖꯤꯛꯁꯨ ꯃꯇꯝ ꯂꯩꯔꯤ ꯏꯅꯥꯎꯅꯨꯄꯥꯒꯤ ꯊꯧꯗꯣꯛ ꯊꯣꯛꯈꯤꯁꯤꯅꯨ ꯅꯪꯒꯩꯒ ꯀꯥꯏꯅꯕ ꯌꯥꯔꯣꯏ ꯏꯕꯥꯅꯤ ꯊꯨꯡꯅꯗꯕ ꯌꯥꯔꯣꯏ ꯍꯥꯏꯗꯨꯅ ꯕꯨꯡꯉꯣꯅ ꯀꯞꯂꯛ ꯍꯥꯏꯖꯔꯤ ꯌꯥꯏꯐꯕꯤꯁꯨ ꯅꯨꯡꯉꯥꯏꯇꯕ ꯀꯌꯥ ꯑꯗꯨꯅ ꯃꯍꯥꯛꯁꯨ ꯕꯨꯡꯉꯣꯕꯨ ꯊꯦꯝꯂꯦ ꯇꯥ ꯕꯨꯡꯉꯣ ꯀꯔꯤ ꯍꯥꯏꯒꯗꯕꯅꯣ ꯍꯥꯏꯐꯝ ꯈꯪꯗ꯭ꯔꯦ ꯏꯅꯥꯎꯅꯨꯄꯤꯒ ꯅꯈꯣꯏ ꯏꯅꯥꯎꯅꯨꯄꯥꯒ ꯊꯧꯗꯣꯛ ꯊꯣꯛꯂꯕꯅꯤꯅ ꯍꯧꯖꯤꯛꯇꯤ ꯅꯪꯒ ꯑꯩꯒ ꯑꯁꯨꯝ ꯂꯥꯞꯅꯕ ꯇꯥꯕꯅꯤ ꯂꯥꯞꯅꯔꯅꯤ ꯑꯣꯏꯕꯁꯨ ꯌꯥꯔꯔꯣꯏ ꯑꯁꯨꯝꯅ ꯌꯥꯏꯐꯕꯤ ꯀꯞꯂꯒ ꯐꯣꯟ ꯊꯝꯈꯤ ꯅꯨꯃꯤꯠꯇꯨꯒꯤ ꯃꯇꯨꯡꯗꯒꯤ ꯃꯈꯣꯏ ꯑꯅꯤ ꯋꯥꯔꯤ ꯀꯌꯥ ꯁꯥꯟꯅꯗ꯭ꯔꯦ ꯄꯥꯎ ꯀꯌꯥ ꯐꯥꯎꯅꯗ꯭ꯔꯦ ꯃꯅꯥꯎꯅꯨꯄꯥꯒꯤ ꯂꯨꯍꯣꯡꯕꯗꯨꯁꯨ ꯌꯥꯝꯅ ꯊꯨꯅ ꯃꯇꯝ ꯂꯦꯞꯈꯤ ꯑꯁꯨꯝꯅ ꯂꯨꯍꯣꯡꯕꯒꯤ ꯃꯇꯝ ꯈꯖꯤꯛꯇꯪ ꯅꯛꯁꯤꯜꯂꯛꯂꯕ ꯃꯇꯝ ꯑꯁꯤꯗ ꯅꯣꯡꯃ ꯌꯥꯏꯐꯕꯤꯒꯤ ꯃꯃꯥ ꯑꯃꯗꯤ ꯃꯈꯣꯏ ꯂꯩꯀꯥꯏꯒꯤ ꯃꯤꯑꯣꯏꯁꯤꯡ ꯑꯗꯨꯅ ꯌꯥꯏꯐꯕꯤꯗ ꯋꯥꯔꯤ ꯁꯥꯔꯦ ꯍꯧꯖꯤꯛꯇꯤ ꯅꯅꯥꯎꯅꯨꯄꯤꯒꯤ ꯊꯧꯗꯣꯛ ꯊꯣꯛꯂꯕꯅꯤꯅ ꯅꯪꯒꯤ ꯊꯧꯗꯣꯛ ꯊꯣꯛꯄꯗꯣ ꯃꯤꯒꯤ ꯃꯥꯡꯗ ꯐꯖꯗꯦ ꯌꯥꯝꯅꯁꯨ ꯏꯀꯥꯏ ꯅꯪꯅ ꯍꯥꯟꯅ ꯊꯧꯗꯣꯛ ꯊꯣꯛꯂꯕꯗꯤ ꯀꯩꯁꯨꯝ ꯀꯥꯏꯗꯕꯅꯤ ꯑꯗꯨꯕꯨ ꯅꯅꯥꯎꯅꯨꯄꯤꯒꯤ ꯃꯇꯨꯡꯗ ꯅꯪꯅ ꯃꯇꯨꯡ ꯏꯟꯕ ꯍꯥꯏꯕꯗꯣ ꯃꯤꯅ ꯌꯥꯝꯅ ꯅꯣꯛꯅꯒꯅꯤ ꯅꯪ ꯃꯇꯨꯡꯗ ꯅꯨꯄꯥꯗꯨꯒ ꯋꯥꯔꯤ ꯁꯥꯟꯅꯒꯅꯨ ꯄꯥꯎ ꯐꯥꯎꯅꯒꯅꯨ ꯍꯥꯏꯔꯛꯄꯗꯒꯤ ꯌꯥꯏꯐꯕꯤ ꯃꯃꯥ ꯑꯃꯗꯤ ꯃꯈꯣꯏꯒꯤ ꯂꯩꯀꯥꯏꯒꯤ ꯃꯤꯁꯤꯡꯅ ꯍꯥꯏꯔꯛꯄꯗꯣ ꯃꯍꯥꯛ ꯇꯨꯡ ꯏꯟꯈꯤ ꯅꯨꯃꯤꯠꯇꯨꯒꯤ ꯃꯇꯨꯡꯗꯒꯤ ꯅꯣꯡꯃꯇ ꯐꯥꯎꯕ ꯃꯍꯥꯛ ꯕꯨꯡꯉꯣꯒ ꯄꯥꯎ ꯐꯥꯎꯅꯗ꯭ꯔꯦ ꯋꯥꯔꯤ ꯁꯥꯟꯅꯗ꯭ꯔꯦ ꯑꯗꯨꯕꯨ ꯅꯨꯡꯁꯤꯖꯕ ꯅꯨꯄꯥꯅꯤ ꯄꯨꯟꯁꯤꯒꯤ ꯑꯍꯥꯟꯕ ꯅꯨꯡꯁꯤꯖꯈꯤꯕ ꯅꯨꯄꯥ ꯑꯣꯏꯕꯗꯨꯅ ꯃꯍꯥꯛ ꯀꯥꯎꯕꯗꯤ ꯉꯝꯗꯅ ꯅꯨꯃꯤꯗꯥꯡ ꯈꯨꯗꯤꯡꯒꯤ ꯀꯞꯂꯒ ꯂꯦꯟꯈꯤ
ngasi haina haina manau nupi gi luhong matam yusilakle numit ado manau nupi gi hajing po numit ni awon pot ado su bungona gari ma thawra ga loba lae manau nupa gi damak mahagna awon pot loba lakle bane bungo gi mataw do ubada yai phabi di hingni kabla e thingba lakpa ngam dana mahak imni chinki bungona kamdona leram liba manau nupa gi luhong gi nungai ba mikup aduda mahak di maru loina kokthok laga maithong imak maksil laga awon pot do loba lakpane mahak ki mataw aduda makhoi lekai gi mausing ayamasu loina khange yai phabi di bungona sakham kairamba maru ko laga leiramba do ubada di mahak thingba lakpa ngam dana ka manung adu kan kabla e mama nabi machang silak laga yai phabi themi bembem nu urabadi soidina kaino makhalani se kapato u haduna yai phabi themi bungo gi mataw do ubada kari gi damak bana thamoi kairoi diribano ningma kairoi diribano nuksina bungo ma di yai phabi gi punsi adum lapnaki pau khara phauna jarambasu phauna khidre mama amadi makhoi gi lekai gi miyosing aduna hojikti nanaw nupi lohong khrapanina nang maga wari saraganu pau phauna gunu habadagi pau sum phauna dre adubu bungodi pen khidaba ningam khidaba kaya aduna ngasi phauba yum pandana adum leiki aduga yai phabi su yum pandana changlaba sahi kaya se adum lele asumna ningamda makhoi ani gi punsida lapnaraga sum leiki makhoi animak asi su yum pandana adum lenaki mayamba aroibada amukana khurum jari